Mabo, Mabo, hey lai Mabo. Hey ma, iya lakledana. Kadai asoy engam di yaroktedana. As nangdi nasakase yam olamebo. Mabo. Nangbu kamdawrige. Asu koibasi hoi maine haidana tumina lekhriba karigino. Mabo. Pari nang mabopu warauribra. Ha, hojiksu nang mabopu warauribra ba. Akhoi Mabo sidiba. Kari yu warogadoino Mabo. Hojikti ai la sidi. Ai ne Mabo. Manipur hek yorokpaga Mabokki nakte lake tawbaneba. Aduda ningthemna Maboksu ningthemoida leho haibaduda aisu sida la isidi Mabo. Sidagidi Mabo. Akhoi kaimta wararoye. Aina akhoi yum phajaba mane Imphal da leirabani. Chawkhrajani khangra Mabo. Aduga akhoi punna duda leimina doini. Hojikti karisu wararoye Mabo. Mabo. Asigibo mamit kaji mapira silsione. Askana de Mabo. Hojiktina. Mabokki dama parina anubuji mamalei haibado. Adudo hana yengnabu tawchi. Hojikti Mabo warba faradawni. Adu Mabo. Usai lambida thoibido thengnebo. Thoibiya. Thainagi pupu chana hangi masu nupi thoibido khangdrobo Mabo ba. Khange. Thoibi haiba. Smadi Mabo le sabiga dabanna pharamebo. Pharamani. Matomtagane lamjaw surokta narambe wane. Waka so nganghangde. Hanadi akhoi ubada waga yamna hairambado. Hojikti amata haikidre. Ikaira phra kaino akhoi ubadani adam sakhibe wane. Hoi pharese. Pari ima hoina chaka loina lorabani. Nang bulak pangai hobani. Ningthem. Mabo. Kana dese nang suwaram lani law. Pari ta drabro nang bo. Amu ungduna leirese. La o haibani nang bo. Imungda changla sine. Mabo. Ngasaidani manu ungduna lerise. Gari manungdana tamina dum. Gari wakhanbo khalibano khangde. Pari lawse. Achangamo ko pari law. Mabokna pamjaba. Aina pamjaba. Achauba mi ama haibadudi ai oireko. Kanagi suma paltangdana ai hujikti hingleko. Mikupsidane aina ngaijirappusu. Mabo nangshu ai buuraga momon nokki. Ai giral pumba ngakpiki. Ningthemna shuni ai buuraga momon nokki. Ai giral pumba mahangna su ngakpiki. Adubu aigi punsisida awatpa amadi iraita leiri. Hanasu hojiksu pumnamakti harauri nokli. Adubu madi aibu uraga momon nokkideko. Manadi aibu misina khajiktamak yenglamlaga adumak mamayedu lukthakre. Aibu hanna yenglakidre. Thoibi nangi na taw yamna walamle. Nangdi yamna honglamle Thoibi. Thoibi nangbu karam leli. Leima. Kura. Nang yoraklabra. Aidi khangludredana. Kayam kuire nangbu lakpa. Kuidrida kura. Yorakpada ngairiye. Ibema thoibidi ude kadomda leikrage Mabo. Thoibi burane. School chatkibani. Hanbabudi halaklanida. Natte nangbu Leima. Nasa pariga unarurabra. Kura, ai lae hainadi haizarurabani. Lairik paduna lehoriye madi. College lotion kibasida parikha thakibadugi haidoglakpa ngaibo ina kaino atai lairik khara paribani haihowi kura. Aduni Leima. Nang kura anane pienjeri basei. Kura. Hojikki matamsida isu parigumba nupa masadi atang manin hey. Adunani ne kurana mabu siemliba. Asigumba laibakki lanoigadabasidi mangan kiba yaba natteko. Kura khoigi thauzaldagi icha pari se matik chaba mi amadi oiba ngamanbiu ko kura. Leima. Mama mapasu piklikandagi kainakre. Mapabungduna kuina naduna layengduna leirambadagi yum ingkhol phawba yonjakhibani kura. Ishi. Inau paduso kanba ngamhaudre.
ꯈꯨꯔꯥ, ꯑꯩꯅ ꯃꯥꯕꯨ ꯄꯤꯁꯛ ꯄꯤꯛꯂꯤꯉꯩꯗꯒꯤ ꯋꯥꯅ ꯌꯣꯛꯆꯔꯛꯄꯅꯤ ꯈꯨꯔꯥ. ꯑꯩꯅꯗꯤ ꯀꯔꯤ ꯇꯧꯕ ꯉꯝꯃꯨꯒꯅꯤ? ꯃꯥꯕꯨ ꯃꯤ ꯑꯃ ꯑꯣꯏꯅꯅꯕ ꯁꯦꯝꯅꯕ ꯍꯣꯠꯅꯕꯗ ꯈꯨꯔꯥ ꯍꯣꯏ ꯊꯦꯡꯅꯗꯨꯅ ꯀꯣꯂꯦꯖ ꯂꯣꯏꯕ ꯐꯥꯎꯕꯇꯪꯗꯤ ꯇꯝꯕ ꯐꯪꯍꯟꯕꯤꯔꯦꯗꯣ ꯈꯨꯔꯥ. ꯍꯧꯖꯤꯛꯁꯨ ꯈꯨꯔꯥ ꯍꯣꯏꯅ ꯃꯥꯕꯨ ꯌꯦꯡꯁꯤꯟꯕꯤꯔꯤ. ꯑꯩꯈꯣꯏꯒꯤꯗꯤ ꯂꯥꯏꯕꯛ ꯌꯥꯝ ꯐꯕꯅꯤ ꯈꯨꯔꯥ. ꯍꯩ ꯂꯩꯃꯥ, ꯑꯗꯨꯒꯤꯗꯃꯛꯇꯗꯤꯅꯦ ꯅꯪ ꯀꯔꯤꯁꯨ ꯈꯟꯒꯅꯨꯀꯣ. ꯈꯨꯔꯥ. ꯑꯐꯕ ꯃꯆꯥ ꯁꯦꯝꯕꯕꯨ ꯍꯧꯅꯗꯕ ꯂꯤꯆꯠꯂꯅꯦ. ꯌꯦꯡꯉꯣꯏ, ꯑꯩꯒꯤꯁꯨ ꯊꯣꯏꯕꯤꯗꯤ ꯂꯥꯏꯔꯤꯛꯇ ꯃꯊ꯭ꯋꯥꯏ ꯀꯌꯥ ꯌꯥꯎꯗꯦ. ꯃꯥꯒꯤ ꯃꯍꯨꯠꯇꯅꯦ ꯏꯁꯨ ꯄꯥꯔꯤꯕꯨ ꯑꯣꯏꯅ ꯅꯪ ꯈꯨꯔꯥꯅ ꯁꯦꯝꯂꯤꯕꯅꯤꯅꯦ. ꯈꯨꯔꯥ. ꯈꯨꯔꯥ, ꯀꯩꯗꯧꯕꯤꯔꯒꯦ? ꯍꯟꯗꯛ ꯃꯔꯛꯁꯤꯕꯨ ꯏꯁꯥ ꯏꯅꯨꯡ ꯅꯨꯡꯉꯥꯏꯕꯤꯗꯕ꯭ꯔꯥ? ꯏꯁꯥꯁꯤꯁꯨ ꯃꯌꯦꯡ ꯌꯥꯝ ꯇꯥꯅ ꯎꯔꯤꯗꯣ ꯈꯨꯔꯥ. ꯑꯩꯕꯣ ꯀꯔꯤꯁꯨ ꯇꯧꯗꯦꯗ. ꯂꯣꯛ ꯈꯔ ꯊꯨꯡꯉꯤ, ꯑꯗꯨꯒꯤꯅꯤ. ꯈꯨꯔꯥ. ꯑꯗꯣ ꯂꯩꯃꯥ, ꯉꯁꯤꯗꯤꯅꯦ ꯅꯪ ꯈꯨꯔꯥ ꯋꯥ ꯑꯃ ꯍꯥꯏꯒꯦꯀꯣ. ꯅꯪ ꯂꯥꯟꯅ ꯈꯟꯒꯅꯨꯀꯣ. ꯈꯨꯔꯥ. ꯑꯩꯅꯅꯦ 이슈 파리부 셈락박이 라면 타우버디 낫대꼬 레이마 마나 팜제리바 마하이 마싱 뿜바 मणिपुरगी वांगमदा मखा तानने लाइरिक तमनगे खल्ली खुरा माबु मांगनिंगदबदगी अइना माबु सेमबनी सेनबनीदो अदुनने यंगोई अइगी मराइबक थीरबी मपु असोनब अइ नत्तना मागिनी हाइबदा हन्ना येंगबदा कनासु लैजद्रबी अइगी सुथोइबिसे खुरा हयेंग माना अइ लैत्रब मतमदा करमना मतो मत लेहौगनी हेक खनबदा नंग खुराने लैताफम अमा खंगद्रे खुरा हयेंग इशु पारीनने असौब मी अमा ओइरब मतमदा अइगी इशुसे येंगसिनहंदुना लेहनबियुको मसी मतंगदी लैमा नंगी नफमदगी फिगाउ साननी जके हयेंग अइना लैत्रब मतुंगदा इशुसे नंगनने ममा सकना सेनबिरउको खुरा अंगांग ओइरिबी अइगी इशु थोइबिसे मपु अइ लैते हाइबगी अवाब मचेत खंगहंदना मिमानना हिंगब ngamhanbirauko लैमा खुरा अखोइ म्याम लेजरिबसिदी हयेंवाइ पारीना अचौब मी अमा ओइरबा मतुंगदसु खुरागा पुना अखोइ नुगाइना लेगदबने लैमा असुक नुसिख्रबी इंगाउ ngaउजबी थोइबिसे अइगिदी इचामकनी खंजरिबनी खुरा पारीदसु वाफमसे हुदोकजख्रबनी चिंगनबा लेबिगनु खुरा अखोइना फनबा होटनारबसु खुरा खोइगी मतेंगदी पुंसिगी ओइना सिंबसु ngमरो खुरा खुरा डॉक्टर दा मुक्तंग इसादु येंथोकलुसि हाइबबु एरा करिसु तौबा नत्तेदा मराइना फजखिनी यंगोय नंग वारीगी मनाक्ता वारी वताइ साजरु नोंग फादोक लाकपनी अदुगने मागी मपालमदा लाइरिक मखा तंबा चटनिंगबा मफमदो नंगना खरा हंगदोकपियु अइना हंगलुरबदी माने हायु हाइबा यादे अइबु माना मितोकगुमना खल्ली मालेने खुरा खुरा होइगी मतेंग लमनबसिदा इकाइजदुना तौरिबो रंगनी अइ वारी साजरामगे खुरा फरे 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 हे कई कइनो साकिसिको खुरा ngahak leiramko ase khurane swai phawgudang thoklukhigeko फनी खुरा हाय सेलकनुने थोइबिया तुसनगनीने नंगो बुआ कइनोमे येंगेरा कदा यावखजानो ngасai sida as kadaida sida leire bubuआ du yengjang si yengjang ne bu करीनोने yeng yeng ne से उपुने अनोपसी अमुक तौसिनखिगेको ओ हाइमा सुथोइबिया
ꯄꯨꯄꯨ ꯅꯪꯒꯤ ꯄꯔꯤꯈꯥ ꯍꯥꯏꯗꯣꯛꯂꯕ꯭ꯔꯅꯦ? ꯃꯥꯔꯛ ꯁꯤꯠꯂꯅꯦ ꯁꯤꯕꯣ? ꯃꯥꯅꯤꯅꯦ ꯌꯦꯡꯖꯧ ꯍꯟꯗꯛꯇꯤ ꯑꯩ ꯁꯕꯖꯦꯛ ꯈꯨꯗꯤꯡꯃꯛꯇ ꯐꯦꯜ ꯑꯃꯠꯇ ꯑꯣꯏꯗ꯭ꯔꯕꯅꯤ ꯎꯔꯕ ꯄꯨꯄꯨ ꯍꯟꯗꯛꯇꯤ ꯑꯩꯅ ꯂꯥꯏꯔꯤꯛ ꯃꯌꯥꯝ ꯑꯃ ꯄꯥꯅꯤꯡꯗ꯭ꯔꯁꯨ ꯄꯥꯔꯤꯗꯨꯅꯤ ꯃꯁꯨ ꯊꯣꯏꯕꯤ ꯅꯪꯁꯨ ꯈꯪꯉꯝꯅꯤ ꯑꯍꯤꯡꯗ ꯃꯤꯠꯀ ꯀꯞ ꯀꯞ ꯆꯤꯡꯒꯩ ꯇꯨꯝꯗꯈꯩ ꯄꯥꯕꯗꯣ ꯑꯗꯨꯒꯤꯅꯤ ꯂꯣꯏꯅ ꯄꯥꯁ ꯇꯧꯔꯤꯁꯦ ꯑꯩ ꯍꯟꯗꯛꯇꯤ ꯐꯦꯜ ꯑꯣꯏꯗ꯭ꯔꯤ ꯄꯨꯄꯨ ꯍꯣꯏꯅꯦ ꯍꯦ ꯃꯥꯔꯛꯀꯁꯤ ꯌꯥꯝꯅ ꯋꯥꯡꯅ ꯐꯪꯏꯅꯦ ꯏꯁꯨꯗꯤ ꯃꯅꯤꯄꯨꯔꯤ ꯁꯕꯖꯦꯛꯁꯤꯃꯗꯤ ꯑꯄꯨꯟꯕ ꯃꯥꯔꯛ 100ꯒꯤ ꯃꯅꯨꯡꯗ 95ꯒ ꯐꯪꯏꯅꯦ ꯁꯤꯅ 이왕ꯕꯨ ꯍꯦꯛ ꯋꯥꯡꯉꯤ ꯌꯥꯝꯅ ꯍꯩꯔꯦ ꯑꯩꯒꯤꯁꯨ ꯊꯣꯏꯕꯤꯗꯤ ꯃꯔꯝꯅ ꯃꯔꯝ ꯃꯣꯛꯏꯕ ꯑꯗꯣ 이수부 ꯀꯔꯤ ꯆꯥꯅꯤꯡꯒꯦ ꯄꯨꯄꯨꯅꯦ ꯍꯦꯛꯇ ꯆꯠꯂꯒ ꯂꯩꯔꯨꯗꯣꯔꯤꯝꯅꯤ ꯑꯩꯕꯨꯔꯣ ꯆꯥꯅꯤꯡꯗꯦ ꯄꯨꯄꯨ ꯑꯩꯒꯤ ꯃꯍꯨꯠꯇ ꯑꯩꯈꯣꯏ ꯇꯥꯃꯣꯆꯧꯒꯤ ꯐꯨꯔꯤꯠ ꯑꯍꯟꯕ ꯑꯣꯏꯅ ꯂꯩꯕꯤꯌꯣ ꯍꯣꯏꯗ 이수ꯅꯕꯨ ꯍꯥꯏꯔꯕꯅꯤ나 ꯂꯩꯊꯣꯛꯁꯨ ꯉꯥꯏꯗꯅꯀꯗꯥꯏ ꯂꯥꯏꯔꯤꯛ ꯈꯥꯎꯗꯣ ꯄꯨꯄꯨ ꯄꯥꯏꯕꯤꯒꯦꯅꯦ ꯅꯪꯕꯣ ꯅꯪ ꯋꯥꯒꯅꯤ ꯍꯥꯏꯕ ꯑꯩꯒꯤ ꯈꯨꯠꯁꯤ ꯁꯝꯃꯧꯁꯦ ꯁꯦ ꯇꯞꯅ ꯆꯠꯃꯤꯟꯅꯁꯤ ꯑꯗꯣ ꯄꯨꯄꯨ ꯃꯣꯏ ꯃꯌꯥꯝꯅ ꯑꯩꯉꯣꯟꯗ ꯂꯛꯅꯔꯤꯕ ꯀꯅꯥꯅ ꯀꯔꯤ ꯍꯥꯏꯔꯛꯂꯤꯕꯅꯣꯅꯦ 이수ꯗꯕꯣ ꯍꯣ ꯑꯗꯨꯕꯨꯔꯣ ꯑꯁꯨꯛ ꯆꯥꯎꯔꯕ ꯑꯩꯅ ꯑꯉꯥꯡ ꯃꯆꯥꯗꯧꯅ ꯑꯗꯨꯝ ꯀꯦꯁꯟꯅꯔꯒ ꯄꯨꯄꯨꯅ ꯂꯩ ꯂꯩꯁꯥꯕꯤ ꯐꯥꯔꯁꯤꯐꯥꯎ ꯏꯟꯖꯥꯡ ꯊꯣꯡꯕ ꯍꯩꯇꯦ ꯄꯨꯄꯨꯒꯤ ꯃꯇꯦꯡ ꯄꯥꯡꯕꯤꯗ꯭ꯔꯤ ꯀꯩꯒꯤꯅꯣꯅ ꯍꯥꯏꯕ ꯑꯗꯨꯒꯤꯕꯨ 이수시디네 나ꯊꯧ ꯂꯩꯕ꯭ꯔꯥ ꯍꯥꯏꯗꯅ ꯀꯣꯛ ꯍꯦꯛ ꯍꯥꯏꯌꯨ ꯀꯂꯛꯇꯅꯅꯦ ꯃꯈꯣꯏꯅ ꯍꯥꯏꯅꯔꯤꯕꯅꯤ ꯄꯨꯄꯨꯅ ꯍꯌꯦꯡꯋꯥꯏ ꯁꯣꯜꯂꯒ ꯆꯩꯁꯨ ꯄꯥꯏꯔꯕ ꯀꯥꯟꯗꯅꯦ 이수 ꯊꯣꯏꯕꯤ ꯅꯪꯅꯅꯦ ꯄꯨꯄꯨꯒꯤ ꯃꯇꯦꯡ ꯄꯨꯝꯕ ꯄꯥꯡꯒꯗꯧꯔꯤꯕꯅꯤꯅꯦ ꯁꯨꯃꯥꯏꯅꯅꯦ ꯀꯣꯛ ꯍꯦꯛ ꯍꯥꯏꯌꯨ 이수시디 ꯑꯗꯨꯃꯥꯏꯅꯅꯦ ꯍꯥꯏꯔꯤꯅꯦ ꯑꯩꯅ ꯑꯗꯨꯒꯅꯦ ꯄꯨꯄꯨ ꯑꯩꯈꯣꯏ ꯌꯨꯝꯗ ꯂꯩꯔꯤꯕ ꯇꯥꯃꯣꯆꯧꯁꯦ ꯄꯨꯄꯨꯅ ꯐꯥꯖꯤꯜꯂꯒ ꯊꯝꯃꯤꯅꯦꯌꯦ ꯃꯤꯒꯤ ꯃꯆꯥꯁꯤ ꯁꯦꯝꯕꯤꯕꯒꯤ ꯃꯤꯡꯗ ꯇꯥꯃꯣꯆꯧꯁꯤ ꯅꯝꯗꯅ ꯑꯩꯒꯤ ꯅꯨꯄꯥ ꯑꯣꯏꯍꯟꯒꯦ ꯁꯤꯜꯂꯤꯅꯤ ꯏꯀꯥꯏꯗ꯭ꯔꯌꯦ ꯄꯨꯄꯨꯒꯤ ꯊꯣꯏꯕꯤ ꯑꯗꯀꯣ ꯑꯩꯅ ꯑꯗꯨ ꯍꯥꯏꯔꯛꯂꯤꯕ ꯏꯃꯥꯟꯅꯕꯤꯗꯣ ꯉꯁꯤ ꯈꯟꯅ ꯊꯣꯛꯑꯝꯃꯦ ꯃꯁꯝ ꯐꯣꯏꯅꯒꯦ ꯇꯧꯕꯗ ꯏꯃꯥꯟꯅꯕꯤ ꯑꯇꯩꯅ ꯈꯥꯝꯗꯣꯔꯛꯄꯗꯒꯤ ꯇꯣꯛꯊꯣꯛꯑꯦ ꯁꯨꯛꯀꯧ ꯀꯧꯅꯔꯣꯏ ꯃꯗꯨ ꯏꯃꯥꯟꯅꯕꯤꯗꯣ ꯃꯊꯧ ꯀꯔꯤ ꯂꯩꯔꯗꯅ ꯇꯥꯃꯣꯆꯧꯅ ꯑꯩꯈꯣꯏꯗ ꯂꯩꯕꯁꯤꯗ ꯃꯥꯅ ꯀꯂꯛꯇꯅ ꯇꯧꯔꯤꯅꯤ ꯄꯨꯄꯨ ꯑꯁꯨꯛ ꯐꯕ ꯅꯨꯄꯥꯁꯤ ꯑꯩꯒꯤ ꯅꯨꯄꯥ ꯑꯣꯏꯔꯒꯅꯤ ꯈꯟꯕꯒꯤꯅꯤꯀꯣ ꯃꯣꯏꯅ ꯇꯥꯃꯣꯆꯧꯁꯦ ꯄꯥꯝꯁꯤꯜꯂꯛꯏꯕꯅꯤ ꯃꯁꯛꯇꯨꯒ ꯃꯁꯨ ꯊꯣꯏꯕꯤ ꯐꯔꯦ ꯍꯌꯦꯡꯈꯩꯗꯤꯅꯦ ꯃꯤꯒ ꯈꯠꯅ ꯆꯩꯅꯕ ꯐꯠꯇꯦꯀꯣ ꯂꯥꯛꯑꯣ ꯀꯔꯤ ꯑꯆꯥꯄꯣꯠ ꯆꯥꯅꯤꯡꯒꯦꯅꯦ 이수ꯕꯣ ꯄꯨꯄꯨꯒ ꯂꯩꯔꯨꯔꯁꯤ ꯅꯇꯣꯝꯃꯠꯇꯅꯦ ꯂꯝꯕꯤ ꯂꯝꯍꯥꯡꯗ ꯅꯊꯟꯇ ꯆꯠꯄ ꯌꯥꯗꯦꯀꯣ ꯊꯕꯛ ꯑꯃ ꯇꯧꯔꯝꯗꯥꯏꯗ ꯄꯨꯄꯨꯗ ꯍꯥꯟꯅ ꯍꯪꯂꯝꯒꯗꯧꯕꯅꯤꯀꯣ ꯍꯥꯏꯔꯤꯗꯨꯕꯨ ꯂꯣꯏꯅ ꯑꯩꯗꯤ ꯄꯨꯄꯨ ꯑꯗꯣ ꯇꯥꯃꯣꯆꯧꯒꯤ ꯍꯩ ꯃꯍꯤ ꯂꯩꯈꯤꯁꯤ ꯍꯣꯏ ꯃꯥꯅ ꯅꯨꯃꯤꯗꯥꯡ ꯂꯥꯏꯔꯤꯛ ꯄꯥꯕꯗ ꯇꯨꯝꯅꯤꯡꯗꯅꯕ ꯁꯤꯗꯩ ꯃꯌꯥꯝ ꯂꯩꯁꯤꯀꯣ ꯄꯨꯄꯨ ꯄꯨꯄꯨ ꯅꯪ ꯅꯥꯕ꯭ꯔꯣ ꯄꯨꯄꯨ ꯑꯩꯕꯣ 나대다 마수 토이비야 라우 푸푸네 슈기 쿠체 샴비게세 ꯄꯥꯏꯔꯤ ꯑꯩꯅ ꯉꯁꯥꯏꯗꯒꯤ ꯍꯥꯏꯔꯤꯕ ꯋꯥ ꯃꯌꯥꯝꯁꯤꯕꯨ ꯇꯥꯔꯤꯕ꯭ꯔꯣ ꯍꯥꯏꯕꯅꯤ ꯅꯪꯕꯣ ꯁꯦ ꯃꯕꯣꯛꯇ ꯍꯦꯛꯇ ꯍꯥꯏꯌꯨꯁꯦ ꯀꯔꯤ ꯂꯝꯗ ꯂꯥꯏꯔꯤꯛ ꯇꯝꯕ ꯆꯠꯅꯤꯡꯉꯦ ꯑꯩꯅꯅꯦ ꯅꯤꯡꯊꯦꯝꯗ ꯍꯪꯉꯨꯕꯗꯗꯤ ꯗꯦꯜꯂꯤꯗ ꯆꯠꯅꯤꯡꯉꯦ ꯍꯥꯏꯕ꯭ꯔꯥ ꯀꯔꯤꯅꯣꯝ ꯍꯥꯏꯅꯦ ꯅꯪꯕꯣ ꯑꯗꯨꯗ ꯑꯣꯏꯅ ꯆꯠꯅꯕ ꯁꯤꯜꯂꯁꯤꯔꯥ ꯅꯪꯒꯤ ꯄꯔꯤꯈꯥ ꯍꯥꯏꯗꯣꯛꯂꯛꯄꯒꯁꯨ ꯃꯇꯥꯡ ꯆꯥꯅꯔꯅꯤ ꯃꯕꯣ ꯑꯩ ꯆꯠꯅꯤꯡꯗ꯭ꯔꯦ ꯃꯗꯨ ꯌꯥꯕ ꯅꯠꯇꯦ ꯑꯁꯨꯛ ꯋꯥꯅ ꯑꯁꯨꯛ ꯀꯨꯏꯕꯁꯤ ꯍꯣꯠꯅꯔꯛꯂꯒ ꯂꯣꯏꯔꯝꯗꯥꯏꯗ ꯃꯍꯩ ꯐꯪꯂꯝꯗꯥꯏꯁꯤꯗ ꯀꯗꯥꯏꯗꯒꯤ ꯂꯦꯞꯄ ꯌꯥꯔꯅꯤ ꯃꯕꯣ ꯍꯥꯏꯌꯨꯅꯦ ꯑꯩ ꯆꯝꯅ ꯍꯤꯡꯕ ꯄꯥꯝꯃꯤ ꯃꯕꯣ ꯍꯩꯃꯥ ꯍꯤꯡꯂꯤꯕꯁꯤꯗꯤ ꯁꯨꯃꯥꯏꯅ ꯅꯠꯇꯦ ꯃꯕꯣ ꯀꯔꯤꯅꯣ ꯅꯪꯅ ꯍꯥꯏꯅꯤꯡꯂꯤꯁꯦ ꯅꯔꯣꯜꯗꯣ ꯆꯨꯝꯃꯨ ꯄꯨꯄꯨ ꯁꯅꯥꯍꯜꯁꯦ ꯃꯕꯨꯛ ꯌꯥꯝꯅ ꯐꯩ ꯃꯕꯣ ꯑꯩꯕꯨ ꯍꯧꯖꯤꯛ ꯐꯥꯎꯕ ꯃꯥꯅ ꯁꯦꯜ ꯄꯨꯊꯣꯛꯄꯤꯗꯨꯅ ꯂꯩꯐꯝ ꯆꯥꯐꯝ ꯄꯤꯕꯤꯗꯨꯅ ꯂꯥꯏꯔꯤꯛ ꯇꯝꯍꯟꯕꯤꯔꯤ ꯑꯗꯨꯕꯨ ꯀꯔꯤ ꯇꯧꯔꯒꯦ ꯅꯪꯒꯤꯗꯤꯅꯦ ꯅꯔꯥꯏꯕꯛ ꯐꯕꯅꯤꯅꯦ ꯄꯥꯏꯔꯤ ꯈꯨꯔꯥ ꯁꯅꯥ ꯑꯁꯤ ꯊꯦꯡꯅꯔꯝꯗ꯭ꯔꯕꯗꯤ ꯀꯔꯤ ꯑꯣꯏꯒꯅꯤ ꯅꯪꯒꯤ ꯄꯨꯟꯁꯤꯗꯣ ꯅꯪꯕꯨ ꯀꯥꯎꯔꯕ꯭ꯔꯣ ꯀꯣꯂꯦꯖꯇ ꯃꯤꯡ ꯆꯟꯅꯕꯒꯤ ꯁꯦꯜ ꯂꯩꯇꯗꯨꯅ ꯑꯩꯅ ꯈꯥ ꯋꯥꯡ ꯈꯪꯗꯅ ꯀꯣꯏꯆꯦꯟ ꯆꯦꯟꯈꯤꯕ ꯃꯤꯀꯨꯞꯇꯨꯗ ꯅꯠꯇ꯭ꯔꯥ
ꯀꯣꯂꯦꯖꯇ ꯈꯨꯔꯥꯁꯤ ꯊꯦꯡꯅꯗꯨꯅ ꯅꯪꯕꯨ ꯅꯁꯛ ꯈꯪꯕꯤꯈꯤꯕ ꯃꯥꯕꯣ ꯃꯁꯥꯒꯤ ꯐꯨꯔꯤꯠ ꯈꯥꯎꯗꯒꯤ ꯁꯦꯜ ꯄꯨꯊꯣꯛꯄꯤ ꯅꯪꯒꯤ ꯅꯃꯤꯡ ꯆꯟꯕꯤꯈꯤꯕ ꯃꯥꯕꯣ ꯁꯤꯗꯁꯨ ꯅꯠꯇꯦ ꯅꯪꯕꯨ ꯏꯝꯐꯥꯜꯗ ꯂꯩꯍꯟꯗꯨꯅ ꯀꯣꯂꯦꯖꯇ ꯆꯍꯤ ꯀꯌꯥꯅꯣ ꯇꯝꯍꯟꯕꯤꯔꯛꯄ ꯁꯦꯜꯗ ꯅꯠꯇꯦ ꯃꯤꯅꯨꯡꯁꯤ ꯄꯨꯝꯕ ꯅꯐꯝꯗ ꯎꯠꯈꯤꯕꯅꯤ ꯍꯧꯖꯤꯛꯁꯨ ꯀꯣꯂꯦꯖ ꯇꯝꯕ ꯂꯣꯏꯔꯦ ꯃꯄꯥꯟ ꯂꯝ ꯊꯥꯗꯨꯅ ꯅꯪꯕꯨ ꯅꯍꯩ ꯃꯈꯥ ꯇꯝꯍꯟꯒꯅꯤ ꯍꯥꯏꯍꯧꯏ ꯁꯤꯗ ꯅꯪꯒꯤ ꯄꯦꯟꯗꯕ ꯀꯔꯤ ꯂꯩꯔꯤꯒꯦ ꯃꯥꯕꯣ ꯐꯔꯦ ꯂꯥꯏꯔꯤꯛꯇꯨ ꯃꯈꯥ ꯄꯥꯖꯔꯣ ꯄꯥꯔꯤ ꯄꯨꯟꯁꯤꯗꯅꯦ ꯑꯩꯅ ꯑꯄꯥꯝꯕ ꯄꯨꯝꯕ ꯐꯪꯒꯅꯤ ꯍꯥꯏꯕꯗꯨꯗꯤ ꯑꯣꯏꯊꯣꯛꯂꯣꯏ ꯀꯠꯊꯣꯛꯄ ꯌꯥꯎꯗꯅ ꯀꯔꯝꯅ ꯄꯨꯟꯁꯤꯁꯦ ꯃꯄꯨꯡ ꯐꯥꯒꯅꯤ ꯑꯩꯗꯤ ꯏꯆꯥ ꯊꯣꯏꯕꯤꯁꯦ ꯌꯥꯝꯅ ꯅꯨꯡꯁꯤꯖꯩ ꯃꯥ ꯂꯩꯔꯝꯕ ꯅꯪꯒꯤꯅꯦ ꯅꯔꯥꯏꯕꯛ ꯐꯕꯅꯤꯅꯦ ꯃꯥꯕꯣ ꯑꯗꯨꯅ ꯑꯇꯩ ꯋꯥꯈꯜ ꯏꯟꯊꯣꯛꯂꯒꯅꯦ ꯇꯣꯈꯥꯏꯅ ꯊꯝꯈꯣꯀꯣ ꯅꯪꯒꯤ ꯇꯨꯡꯒꯤ ꯄꯨꯟꯁꯤꯒꯤ ꯈꯟꯗꯨꯅ ꯈꯨꯔꯥ ꯁꯅꯥꯍꯜꯅ ꯍꯥꯏꯕ ꯈꯨꯗꯤꯡꯃꯛ ꯅꯪꯅ ꯏꯜꯂꯨ ꯃꯥꯕꯣ ꯍꯥꯟꯅꯁꯨ ꯍꯩꯈ꯭ꯔꯦ ꯑꯩꯅ ꯑꯗꯨꯅ ꯑꯇꯩ ꯋꯥꯈꯜ ꯏꯟꯊꯣꯛꯇꯨꯅ ꯇꯣꯈꯥꯏꯅ ꯊꯝꯈꯣ ꯅꯪꯒꯤ ꯇꯨꯡꯒꯤ ꯄꯨꯟꯁꯤꯒꯤ ꯈꯟꯗꯨꯅ ꯈꯨꯔꯥ ꯁꯅꯥꯍꯜꯅ ꯍꯥꯏꯕ ꯈꯨꯗꯤꯡꯃꯛ ꯅꯪꯅ ꯏꯟꯒꯗꯕꯅꯤ ꯃꯥꯕꯣ ꯍꯥꯟꯅꯁꯨ ꯍꯥꯏꯈ꯭ꯔꯦ ꯑꯩꯅ ꯏꯆꯥ ꯊꯣꯏꯕꯤꯕꯨ ꯂꯨꯅ ꯇꯧꯕꯤꯌꯨ ꯁꯤꯈꯛꯅꯤ ꯅꯪꯒꯤ ꯅꯊꯧ ꯃꯥꯕꯣ ꯐꯔꯦ ꯑꯩ ꯍꯟꯈ꯭ꯔꯒꯦꯀꯣ ꯄꯥꯔꯤ ꯁꯤ ꯀꯥꯎꯒꯅꯨ ꯅꯪꯒꯤꯅꯤ ꯍꯥꯏꯕꯗ ꯑꯩ ꯈꯛꯅꯤ ꯁꯪꯁꯥꯔꯁꯤꯗ ꯂꯩꯔꯤꯕ ꯃꯥꯕꯣ ꯌꯦꯡꯉꯣ ꯑꯩꯁꯦ ꯅꯪꯒꯤ ꯃꯕꯨꯛꯇ ꯃꯨꯟꯅ ꯌꯦꯡꯉꯣ ꯃꯥꯕꯣ ꯁꯤꯀꯤ ꯄꯛꯇ꯭ꯔꯕꯤ ꯅꯣꯡꯃꯒꯤ ꯑꯐꯪ ꯑꯐꯪ ꯆꯥꯗꯨꯅ ꯃꯤꯒꯤ ꯃꯌꯨꯝꯗ ꯁꯩꯗꯥꯡꯗꯨꯅ ꯂꯩꯔꯤꯕꯤ ꯑꯩꯅ ꯅꯪꯅ ꯑꯆꯧꯕ ꯃꯤ ꯑꯃ ꯑꯣꯏꯔꯛꯄ ꯃꯤꯀꯨꯞꯇꯣ ꯃꯗꯨꯈꯛꯅꯤ ꯈꯧꯔꯥꯡꯅ ꯉꯥꯏꯗꯨꯅ ꯂꯩꯔꯤꯕ ꯅꯪꯒꯤ ꯑꯁꯥꯗꯅꯦ ꯃꯕꯣꯛꯅ ꯍꯤꯡꯂꯤꯕꯁꯦ ꯁꯤꯈꯛ ꯀꯥꯎꯒꯅꯨ ꯗꯦꯜꯂꯤꯗ ꯆꯠꯅꯕꯒꯤ ꯋꯥꯗꯣ ꯑꯩ ꯈꯨꯔꯥꯗ ꯍꯧꯗꯣꯛꯂꯝꯃꯒꯦ ꯀꯅꯥꯅꯣ ꯑꯩꯅꯦ ꯊꯣꯏꯕꯤꯅꯦ ꯑꯇꯩ ꯀꯅꯥ ꯑꯣꯏꯒꯅꯤ ꯇꯥꯃꯣꯆꯣ ꯈꯪꯕ꯭ꯔꯥ ꯑꯩꯅ ꯉꯁꯥꯏꯗꯒꯤ ꯅꯪ ꯊꯣꯛꯂꯛꯄ ꯉꯥꯏꯗꯨꯅ ꯂꯩꯕ ꯅꯪ ꯈꯪꯍꯟꯒꯦꯅ ꯇꯥꯃꯣꯆꯣ ꯀꯗꯥꯏꯗꯅꯣ ꯆꯪꯂꯕꯣ ꯏꯃꯨꯡꯗ ꯑꯃꯨꯛ ꯉꯥꯏꯈꯣꯗꯅ ꯉꯥꯏꯍꯥꯛꯇꯪ ꯇꯥꯃꯣꯆꯣ ꯀꯔꯤꯅꯣ ꯍꯥꯏꯕꯅꯤ ꯑꯣ ꯉꯁꯥꯏꯅꯦ ꯑꯩꯈꯣꯏꯗ ꯃꯕꯣꯛ ꯂꯩꯃ ꯂꯥꯛꯑꯝꯃꯤꯕ ꯑꯗꯀꯣ ꯃꯕꯣꯛꯅ ꯑꯩꯒꯤ ꯐꯅꯦꯛ ꯐꯖꯕ ꯑꯃ ꯄꯨꯔꯛꯑꯦ ꯇꯨ ꯑꯩꯅ ꯍꯧꯖꯤꯛ ꯁꯦꯠꯂꯤꯁꯦ ꯐꯖꯕ꯭ꯔꯥ ꯇꯥꯃꯣꯆꯥ ꯃꯆꯨꯁꯤ ꯑꯩꯉꯣꯟꯗ ꯄꯛꯆꯕ꯭ꯔꯥ ꯌꯦꯡꯉꯣ ꯇꯨ ꯌꯦꯡꯁꯨ ꯌꯦꯡꯗꯅ ꯈꯣ ꯃꯕꯣꯛꯅ ꯂꯩꯕꯤꯔꯝꯃꯤꯕ ꯅꯪ ꯗꯦꯜꯂꯤꯗ ꯆꯠꯈꯤꯗꯣꯔꯦ ꯍꯥꯏ ꯆꯨꯝꯕ꯭ꯔꯣ ꯈꯪꯗꯦꯗ ꯑꯩ ꯉꯥꯏꯈꯨꯋꯣ ꯆꯪꯈꯤꯅꯨꯕ ꯉꯥꯏꯍꯥꯛꯇꯪꯈꯛ ꯑꯗꯨꯕꯨꯔꯣ ꯅꯪꯒꯤ ꯍꯩ ꯃꯍꯤꯁꯦ ꯍꯣꯔꯦꯟ ꯑꯊꯦꯡꯕꯗ ꯇꯨꯝꯅꯤꯡꯂꯛꯄꯗ ꯊꯛꯎꯀꯣ ꯑꯗꯨꯒꯅꯦ ꯁꯤꯅꯅꯦ ꯇꯨ ꯅꯪꯒꯤ ꯐꯨꯔꯤꯠ ꯑꯍꯟꯕ ꯄꯨꯄꯨꯒ ꯑꯩꯒ ꯉꯁꯥꯏ ꯀꯩꯊꯦꯜꯗ ꯆꯠꯇꯨꯅ ꯂꯩꯔꯛꯏꯕ ꯃꯆꯨꯁꯦ ꯑꯩꯅ ꯈꯜꯂꯛꯏꯅꯦ ꯅꯪꯅ ꯗꯦꯜꯂꯤ ꯆꯠꯄ ꯅꯨꯃꯤꯠꯇ ꯁꯤꯜꯂꯤꯂꯨꯀꯣ ꯌꯥꯝ ꯄꯛꯆꯒꯅꯤꯗ ꯁꯦ ꯇꯥꯃꯣꯆꯣ ꯉꯥꯏꯈꯨꯋꯣ ꯋꯥ ꯑꯃꯠꯇꯒ ꯍꯥꯏꯍꯧꯒꯦꯕ ꯀꯣꯅꯦ ꯇꯥꯃꯣꯆꯣ ꯅꯪꯅ ꯗꯦꯜꯂꯤꯗ ꯂꯩꯈ꯭ꯔꯒ ꯑꯩꯕꯨ ꯀꯥꯎꯊꯣꯛꯀꯗ꯭ꯔꯥ ꯑꯩꯅ ꯄꯨꯄꯨꯗ ꯍꯪꯕꯗ ꯄꯨꯄꯨꯅꯗꯤ ꯀꯥꯎꯊꯣꯛꯂꯣꯏ ꯍꯥꯏ ꯑꯗꯣ ꯅꯪꯅ ꯑꯩꯁꯤ ꯀꯥꯎꯈꯤꯗꯧ ꯃꯥꯜꯂꯦ ꯃꯇꯝ ꯈꯔ ꯀꯥꯎꯊꯣꯛꯂꯁꯨ ꯑꯃꯨꯛ ꯅꯤꯡꯁꯤꯡꯂꯒ ꯑꯩꯒꯤ ꯏꯅꯥꯛꯇ ꯅꯪ ꯍꯜꯂꯛꯎꯀꯣ ꯀꯣ ꯇꯥꯃꯣꯆꯣ ꯈꯨꯝꯗꯤꯌꯦ ꯑꯗꯨꯒ ꯃꯕꯣꯛꯅ ꯉꯁꯤꯀꯣ ꯑꯩꯉꯣꯟꯗ ꯅꯨꯡꯁꯤꯅ ꯑꯩꯁꯤ ꯑꯩꯈꯣꯏ ꯄꯨꯄꯨꯒꯤ ꯃꯁꯨ ꯅꯨꯄꯤ ꯑꯣꯏꯔꯝꯕꯗꯒꯤꯀꯣ ꯃꯥꯒꯤ ꯃꯃꯧ ꯅꯨꯄꯤ ꯑꯣꯏꯔꯗꯧꯅꯤ ꯍꯥꯏꯔꯤꯕ ꯑꯗꯨꯒꯅꯦ ꯑꯩꯅ ꯁꯦꯠꯂꯤꯕ ꯐꯅꯦꯛ ꯑꯍꯟꯕꯁꯦ ꯃꯕꯣꯛꯅ ꯃꯃꯧꯒꯤꯅꯤꯅ ꯂꯩꯔꯛꯏꯕ ꯑꯩꯅ ꯏꯀꯥꯏꯕꯁꯤꯗꯤ ꯇꯥꯃꯣꯆꯣ ꯉꯥꯏꯈꯨꯋꯣ ꯆꯪꯈ꯭ꯔꯦ ꯑꯩꯌꯥ ꯏꯀꯥꯏꯕ꯭ꯔꯣ ꯅꯪꯁꯨ ꯇꯥꯃꯣꯆꯣ ꯉꯥꯏꯈꯣ ꯍꯥꯏꯔꯒ ꯃꯤꯅ ꯑꯁ ꯑꯄꯪ ꯕꯨꯗꯨ ꯏꯔꯥꯡ ꯇꯧꯕꯁꯨ ꯍꯩꯇꯕꯁꯤꯗꯤ ꯋꯥ ꯑꯃꯇꯪ ꯈꯨꯝꯂꯪꯕꯗ ꯁꯤꯔꯅꯤ ꯅꯪ ꯕꯨꯗꯨꯁꯤꯗꯤ ꯄꯥꯔꯦ ꯀꯗꯥꯏꯗꯅꯣ ꯑꯩꯈꯣꯏꯅ ꯆꯠꯂꯤꯕꯁꯤꯕꯣ ꯑꯁ ꯒꯥꯔꯤꯗ ꯄꯨꯡꯊꯧꯗ ꯊꯧꯏ ꯄꯪꯈꯥꯝꯗ ꯈꯥꯝꯃꯤ ꯊꯦꯡꯅꯕ ꯃꯤ ꯈꯨꯗꯤꯡꯗ ꯃꯨꯟꯅ ꯌꯦꯡꯉꯤ ꯀꯔꯤꯅꯣ ꯅꯪꯅ ꯌꯦꯡꯂꯤꯕꯗꯨꯕꯣ ꯀꯔꯤꯅꯣꯕ ꯅꯪꯅ ꯊꯤꯔꯤꯕꯗꯣ ꯊꯦꯝꯕ ꯀꯣꯏꯕ ꯂꯥꯛꯏꯕꯅꯤ ꯑꯩꯈꯣꯏꯒꯤꯁꯦ ꯅꯪꯁꯤꯗꯤ ꯋꯥ ꯑꯣꯟꯊꯣꯛꯅ ꯉꯥꯡꯈ꯭ꯔꯦ ꯇꯨꯃꯤꯟꯅ ꯀꯣꯛꯐꯝꯃꯨ ꯂꯩꯕꯥꯛ ꯏꯔꯥꯡ ꯃꯔꯛꯁꯤꯗ ꯀꯣꯏꯕ ꯆꯠꯂꯤꯕ ꯀꯣꯏꯕꯕꯨ ꯂꯝꯕꯤꯁꯤꯗ ꯒꯥꯔꯤ ꯍꯟꯒꯠ ꯍꯟꯗꯥ ꯊꯧꯅꯕ꯭ꯔꯣ ꯊꯥꯎꯗꯣ ꯄꯥꯝꯃꯨꯗ꯭ꯔꯥ ꯍꯥꯏꯕꯅꯤ ꯅꯪꯕꯣ ꯊꯦꯝꯕ ꯏꯔꯥꯡꯁꯦ ꯂꯣꯏꯕ ꯅꯥꯏꯈꯤꯔꯣꯏ ꯑꯍꯧꯕ ꯑꯔꯣꯏꯕ ꯅꯥꯏꯗꯦ ꯍꯥꯏꯕꯗꯨꯅꯤꯗ ꯊꯦꯝꯕ ꯑꯣ ꯑꯗꯨꯅꯅꯦ ꯂꯩꯕꯥꯛꯀꯤ ꯀꯥꯟꯅꯅꯕ ꯇꯧꯁꯦꯕ ꯒꯥꯔꯤꯗꯣ ꯊꯥꯎ ꯄꯥꯝꯃꯣꯏ
제 좀더 할래 찔러서 ꯑꯁ ꯍꯜꯂꯗꯧꯅꯦ ꯃꯤ ꯊꯦꯝꯕ ꯅꯪꯕꯣ 파리야 마복도 좀 안어거든 레이버드다 얌나 하라호이보 아 하행 느끼게 티라가 마복세 한부 야르고 예 아이부 너건다 마복세 한ገ니 가이나가 하이큐 야오르브라네 능세 느끼는 감도 만바 예 몰리 느끼는 거 하야디 아 야니 파니 하드네네 해대칭이도 만바는 거 아씨 누가 키드레데 템바 능시 온통나 까다이도 너는 살리버시보 하 나론 좀세 너론도 버전을 좀 먹어 여우가 더우리 미는 거 또 미는 학들이 퍼무게 저러게 뭐랑 놈 시대 끄나 레게바 하이 가셔 감리는 뭐 그 저러게 남비 마티마틱 털리네 아오 또 시대기네 가시 도전 버야 돼 만들 그리 요잖아 능 시대 야나 강신나 되나 호이네 템바 그리도 왜 여러버잖아 랑快 시대기 가리 도진 배야 돼 하시고 랍덕나 람비데이 마이벨 싱시나 람비 팅시나 그리도 하잖아 거리노 시대기네 성부야 로에메 마품세 레존 해봐 예 그이노 하시고 아소모능 놈들 생실라가 마이테 그게 유마도 깜나 레리버두디 이랑 시나 뭐라 그네 만웅들 레리바 마이테 거기 미싱도 som들 로이나 톨락도나 레리바 나 토아이도 타닝아가 돼 정시 아니네 예 템바 난기 파기로 뭐 땅시 아대고 아스 마땅시도 거다리 파기노 이는 강도 싶어 템바 꾸이래 호키바 메 타기 따리 홈다 토키바 이랑 두나네 주창풀 만웅들 레리바 마이테 거기 좀 로이나 물건 그래 까나치 뭐 펑도 정무들 파기도 때마 쓰는 거 아도 토이비디 까돔디 토이비노 너 너무 거슬라 있어 아씨 야레 와레 왕은 누구는 뭐 토이비 호기 뭐 윰 아이는 나와이 타이는 레는 봐도 아두슈 솔롬들 레리두디 호이네 아이디 칼뭐 칼로데 수미네 넌 하라라가니 칭을래 토이비 여기 좀추 시다 창락 레이버네 시네 딱바데 마코이게 좀추 아이네 칼리시보 좀내더라네 ngaiko aina achida lambi thlaga leriba imai ben singse achida imta hange nang hak leram ko hoi paria 그더래 pokse ya mungai tin he nang bo 그리 또 여러게 봐 하유 그더러게도 봐 부부선 한도 마착한 거 여러네 부부 회기 좀도수 미 홍기 이랑도다 mai sakpari yaw kre un kre haine makoi nan jin kre hane pari 그다이다 khangde moirang lomdra phalomdra leram gani haine moisu wa munadi khangda male sum lerami haibat ka khangba male 파레두디 템바 능학 들래모 아이 뭐이거 와림 때 파지는 사로게 생각해 능학 들래모 생각해 아이나 하나 항나버니 미는 봐 Paria, ꯆꯥꯛꯁꯦ ꯈꯔ ꯆꯥꯊꯣꯛꯁꯤꯅꯦ ꯅꯪꯕꯣ ꯃꯥꯕꯣ ꯎꯪꯗꯅ ꯁꯨꯝ ꯂꯩꯕꯁꯤꯕꯨ ꯀꯔꯤꯅꯣꯃꯤ ꯅꯪꯕꯣ ꯁꯨꯇꯤ ꯍꯞꯇꯥꯃꯨꯛ ꯐꯪꯂꯤꯉꯩꯁꯤꯗꯅꯦ ꯅꯁꯥꯗꯣ ꯈꯔ ꯄꯣꯊꯥꯎꯅꯦꯍꯦ ꯃꯥꯕꯣ ꯑꯗꯨꯃꯥꯏꯅ ꯁꯨꯝ ꯂꯩꯔꯗꯤꯅꯦ ꯃꯕꯣꯛ ꯌꯦꯡꯕ ꯅꯨꯡꯉꯥꯏꯇꯦ ꯅꯪꯕꯣ 마보 아이 그시 떠오대다 그리 인상 통게 그게 ꯅꯪꯅ ꯄꯥꯝꯖꯕ ꯀꯥꯡꯁꯣꯏꯗꯣ ꯍꯥꯎꯅ ꯊꯣꯡꯉꯝꯕꯅꯦ 마보 ꯀꯥꯡꯍꯧ ꯑꯃꯁꯨ ꯌꯥꯍꯧꯋꯦ ꯑꯗꯨꯒꯅꯦ ꯏꯕꯥꯅꯤ ꯋꯥ ꯑꯃꯁꯨ ꯇꯥꯟꯅꯁꯤ ꯍꯣꯏ 마보 ꯑꯗꯣ 마보 부부사나 할두부 감독하게 ꯈꯪꯗꯦꯅꯦ ꯀꯨꯏꯔꯦꯗ ꯆꯍꯤ 10ꯃꯨꯛ ꯍꯦꯜꯂꯦ ꯎꯅꯈꯤꯗꯕ ꯈꯨꯔꯥꯗꯨꯕꯨ ꯄꯪꯂꯩ ꯂꯩꯔꯝꯒꯅꯤꯗ ꯑꯗꯣ 토이비디 ꯃꯄꯨꯒꯤ ꯃꯅꯥꯛꯇ ꯂꯩꯔꯝꯒꯅꯤꯌꯦ ꯃꯌꯨꯝꯗ ꯅꯣꯡꯃ ꯆꯠꯂꯨꯁꯤ ꯍꯥꯏꯕ꯭ꯔꯣ 마보 ꯃꯣꯏꯅ ꯑꯩꯈꯣꯏꯒꯤ ꯏꯇꯦꯡ ꯑꯗꯨ ꯄꯥꯡꯕꯤꯈꯤꯕꯅꯦ ꯍꯧꯖꯤꯛꯇꯤꯅꯦ ꯃꯈꯣꯏꯅ ꯀꯔꯤ ꯋꯥꯠꯂꯤ ꯑꯩꯈꯣꯏꯅ ꯌꯦꯡꯁꯤꯟꯐꯝ ꯊꯣꯛꯄꯅꯤꯅꯦ ꯃꯕꯨꯛ ꯃꯄꯥꯎꯁꯨ ꯌꯥꯝꯅ ꯐꯕꯅꯤ ꯈꯨꯔꯥꯗꯣ 마보 하유네 하유네 부부 허기 ꯃꯌꯨꯝꯗ ꯂꯩꯇ꯭ꯔꯦ ꯍꯥꯏꯅ ꯄꯥꯎ ꯇꯥꯏ 마보 ꯃꯩ ꯆꯥꯛꯄꯗ ꯌꯥꯎꯈ꯭ꯔꯦ ꯍꯥꯏ ꯀꯅꯥꯅ ꯍꯥꯏꯔꯤꯕꯅꯣꯅꯦ ꯑꯗꯨꯗꯤ ꯍꯧꯖꯤꯛꯅ ꯀꯗꯣꯝꯗ ꯂꯩꯈ꯭ꯔꯕ ꯈꯪꯗꯦ ꯑꯩꯅ ꯊꯤꯕ ꯌꯥꯕ ꯊꯤꯔꯨꯔꯕꯅꯤ ꯑꯗꯨꯕꯨ ꯐꯪꯂꯛꯇꯦ ꯀꯣꯏꯍꯪꯁꯨ ꯍꯪꯂꯨꯔꯦ ꯀꯅꯥꯅꯁꯨ ꯃꯈꯣꯏꯕꯨ ꯈꯪꯉꯤ ꯍꯥꯏꯔꯛꯄ ꯌꯥꯎꯗꯦ ꯊꯣꯏꯕꯤꯗꯨ ꯅꯍꯥꯟ ꯑꯩꯅ ꯌꯨꯝꯗ ꯂꯥꯛꯄ ꯅꯨꯃꯤꯠꯇ ꯂꯝꯕꯤꯗ ꯊꯦꯡꯅꯈꯤ ꯑꯃꯨꯛ ꯍꯟꯅꯗꯤ ꯃꯥꯕꯨ ꯎꯒꯦ ꯐꯪꯈꯤꯗ꯭ꯔꯦ ꯃꯥꯒꯤ ꯈꯣꯡꯒꯨꯜ ꯂꯩꯐꯝ ꯑꯩ ꯈꯪꯗ꯭ꯔꯦ ꯃꯥꯕꯨ ꯑꯣꯟꯊꯣꯛꯏꯗ
마복ꯅꯁꯨꯅꯦ ꯀꯅꯥ ꯀꯅꯥꯗꯅꯣ ꯃꯣꯏꯒꯤ ꯃꯔꯤ ꯃꯈꯣꯡꯗꯣ ꯍꯪꯉꯒꯦ. 마보 부부도 hꯧꯖꯤꯛ kaisu tauramloidra. ꯑꯍꯜꯕꯨꯗꯤ ꯌꯥꯝꯅ ꯑꯣꯏꯔꯝꯂꯅꯤ. ꯑꯗꯣ ꯀꯩꯁꯨꯕꯨꯗꯤ ꯇꯧꯔꯝꯂꯣꯏꯗ. ꯀꯩꯗꯧꯔꯒꯦꯅꯦ? 마보 토이비도 나한 마톰타 lambi 난토ki. 나이톰 따나수 ui. sakpham imaksu maksille. aibu ubada ma nokidi 마보. 닝템나 와 항버데수 와이 아마 니 각다막 마나 쿰남에. 모모타 녹드나 레이비 마나 누미뚜데디 녹람데 마보. ꯐꯔꯦꯁꯦ ꯐꯔꯦꯁꯦ ꯑꯩꯈꯣꯏꯅꯅꯦ ꯐꯪꯅꯕ ꯊꯤꯔꯒ ꯂꯣꯏꯔꯦ. 마보. ꯂꯥꯛꯑꯣ ꯆꯥꯛꯁꯦ ꯁꯥꯔꯤꯀꯥꯟꯗꯅꯦ ꯈꯔ ꯆꯥꯊꯣꯛꯎꯁꯤ. ꯅꯤꯡꯊꯦꯝꯁꯨꯅꯦ ꯍꯌꯦꯡ ꯉꯟꯇꯥ ꯂꯥꯛꯀꯅꯤ ꯍꯥꯏꯍꯧꯕꯅꯦ. 마보. ꯑꯗꯨꯒ ꯄꯥꯔꯤ 마보. ꯆꯍꯤ ꯃꯇꯥꯡꯁꯨ ꯍꯦꯟꯈꯤꯗꯧꯔꯦ. ꯃꯥꯕꯣꯛꯁꯨꯅꯦ ꯑꯍꯜ ꯑꯣꯏꯔꯦ. ꯅꯪꯕꯨ ꯋꯥꯈꯜ ꯈꯤꯇꯪꯗꯤ ꯇꯥꯔꯨꯃꯦ. 마보. 이모와 ꯑꯃ ꯌꯦꯡꯅꯕ ꯇꯧꯔꯁꯤ ꯍꯥꯏꯕꯕꯨ ꯁꯦ ꯃꯥꯕꯣꯛꯇ ꯍꯣꯏ, ꯁꯦꯡꯅ ꯃꯥꯕꯣꯛ. ꯍꯥꯏꯌꯨꯁꯦ. ꯅꯪꯅꯅꯦ ꯍꯥꯟꯅ ꯈꯣꯏꯗꯥꯖꯕꯤ ꯅꯪꯒꯤ ꯈꯪꯅꯕꯒ ꯂꯩꯕ꯭ꯔꯥꯃꯤ? 마보. ꯂꯩꯇ꯭ꯔꯒꯅꯅꯦ ꯅꯪ ꯑꯩꯇꯅꯤ ꯁꯦꯒ 마이ꯒ ꯇꯥꯟꯅꯔꯒ ꯊꯕꯛ ꯄꯨꯝꯕ ꯁꯤꯟꯁꯤ. ꯑꯄꯥꯝꯕꯗ ꯈꯜꯂꯨ ꯅꯈꯨꯠ ꯊꯤꯜꯂꯣ. ꯍꯧꯖꯤꯛꯇꯤꯅꯦ ꯅꯪ ꯃꯇꯤꯛ ꯆꯥꯔꯦ. ꯏꯃꯧ ꯍꯥꯏꯕ ꯆꯠꯂꯨꯗꯣꯏꯅꯦ ꯑꯩꯅ. 마보. matang thokna sadeda maboksidi. ꯍꯩꯃꯥ ꯂꯥꯏꯔꯤꯛ ꯍꯥꯏꯗꯅ ꯆꯍꯤ ꯀꯌꯥꯅꯣ ꯍꯧꯈ꯭ꯔꯦ. ꯍꯧꯖꯤꯛꯇꯤ ꯅꯪ ꯊꯕꯛ ꯐꯪꯂꯦ. ꯆꯍꯤ 3-4 ꯍꯦꯟꯅ ꯅꯪ ꯃꯄꯥꯟ ꯂꯝꯗ ꯊꯕꯛ ꯄꯣꯁꯇꯤꯡ ꯇꯥꯔꯤꯕꯅꯤ ꯍꯥꯏꯗꯨꯅ ꯂꯩꯊꯣꯛꯈ꯭ꯔꯦ. 마보. ꯍꯧꯖꯤꯛꯇꯤꯅꯦ ꯊꯕꯛꯁꯨ ꯃꯅꯤꯄꯨꯔꯗ ꯇꯥꯔꯕꯅꯤꯅ ꯆꯍꯤꯁꯨ ꯌꯧꯔꯦꯅꯤ ꯅꯪꯕꯣ. ꯅꯠꯇꯦ ꯅꯪꯕꯨ 30가 ꯍꯦꯜꯂꯝꯃꯅꯤꯗ. ꯑꯗꯨꯅꯅꯦ ꯑꯃꯨꯛ ꯀꯣꯊꯔꯒ ꯀꯩꯗꯧꯅꯤ? ꯂꯩꯕꯥꯛꯀꯤ 이랑ꯅꯒ ꯀꯟꯕꯅꯦ. 마보. ai mabu thikigeba. 하 그나노? kana oigani 마보. 마부니. 나모부니. ꯂꯩꯗꯤ ꯂꯩꯕꯣꯏꯔꯦꯀꯣ. ꯑꯩꯅꯗꯤ ꯅꯤꯡꯊꯦꯝꯗ ꯍꯪꯂꯨꯕꯅꯤ. ꯂꯩꯇꯦ ꯍꯥꯏꯅꯦ ꯃꯥꯅꯗꯤ. ꯅꯪꯗꯤ ꯅꯥꯔꯣꯟꯗ ꯑꯃ ꯂꯩꯔꯝꯂꯤꯔꯣ ꯍꯥꯏꯁꯦ? ꯂꯥꯛꯑꯣ ꯃꯁꯤꯗꯤꯕ. 토이비. ꯅꯪꯕꯨ ꯀꯗꯥꯏꯗ ꯂꯩꯕꯒꯦ? ꯃꯐꯝ ꯈꯨꯗꯤꯡ ꯅꯪꯕꯨ ꯑꯩꯅ ꯊꯤꯔꯨꯔꯦ. ꯅꯪꯗꯤ ꯀꯗꯥꯏ? ꯅꯣꯛꯇꯨꯅꯇ ꯂꯩꯕꯤ ꯅꯪꯅꯤ. ꯑꯗꯨꯒ ꯀꯔꯤꯒꯤ ꯑꯩꯕꯨ ꯎꯔꯒ ꯅꯪꯅ ꯅꯣꯛꯈꯤꯗꯦ? ꯋꯥꯍꯪꯁꯤ ꯈꯛꯇꯅ ꯑꯩꯕꯨ ꯑꯁꯨꯛ ꯑꯣꯠꯄꯀꯣ. ꯑꯩꯅ ꯅꯪꯒꯤ ꯃꯤꯅꯣꯛ ꯄꯨꯝꯕ ꯃꯨꯟꯈ꯭ꯔꯕꯔꯥ? ꯄꯨꯄꯨꯅ ꯀꯝꯗꯧꯕ? ꯄꯨꯄꯨꯅ ꯂꯩꯔꯝꯗ꯭ꯔꯒꯅ ꯅꯪꯅ ꯀꯗꯣꯝꯗ? 토이비. ꯌꯦꯡꯂꯨꯕ ꯃꯥꯏꯀꯩ ꯈꯨꯗꯤꯡ ꯉꯁꯤꯗꯤ ꯑꯩꯅ ꯅꯪꯕꯨ ꯊꯤꯔꯤꯌꯦ. ꯇꯥꯔꯨꯕ ꯋꯥꯍꯩ ꯈꯨꯗꯤꯡ ꯅꯪꯒꯤ ꯈꯣꯟꯖꯦꯜꯂꯥ ꯍꯥꯏꯅ ꯇꯨꯡ ꯍꯟꯅ ꯌꯦꯡꯂꯨꯏ. ꯑꯗꯨꯕꯨ ꯅꯪꯗꯤ ꯀꯗꯥꯏ? 토이비. ꯅꯪꯕꯨ ꯀꯗꯥꯏꯗ ꯂꯩꯕꯒꯦ?